ngasi aikhoina kokomina sinduna ꯑꯩꯈꯣꯏꯒꯤ ꯂꯝ ꯃꯥꯡꯉꯤꯕ ꯂꯝꯁꯤꯡꯁꯤ ꯇꯣꯔꯕꯨꯡ ꯐꯥꯎꯕ ꯆꯪꯁꯤꯟꯒꯅꯤ ꯍꯥꯏꯕꯒꯤ ꯐꯤꯔꯦꯞ ꯑꯃ ꯂꯥꯎꯊꯣꯛꯈꯤꯕꯗꯨ ꯑꯩꯈꯣꯏ ꯍꯟꯕ ꯂꯩꯇꯅ ꯉꯁꯤ ꯑꯩꯈꯣꯏꯒꯤ ꯀꯧꯇꯥꯒꯤ ꯂꯝꯄꯥꯛꯁꯤꯗ ꯂꯦꯞꯄꯒ ꯂꯩꯔꯤ ꯑꯗꯨꯒ ꯃꯅꯤꯄꯨꯔꯒꯤ ꯃꯤꯌꯥꯝ ꯈꯨꯗꯤꯡꯃꯛ ꯀꯥꯔꯐ꯭ꯌꯨ ꯊꯨꯒꯥꯏꯔꯒ ꯑꯍꯥꯟꯕ ꯀꯥꯔꯐ꯭ꯌꯨ ꯃꯌꯥꯝ ꯑꯃ ꯊꯝꯈꯤꯕ ꯃꯇꯝꯗꯁꯨ ꯀꯥꯔꯐ꯭ꯌꯨ ꯊꯨꯒꯥꯏꯔꯀꯥꯟꯗ ꯂꯥꯛꯈꯤꯕ ꯃꯤ ꯉꯥꯛꯇꯅꯤ ꯑꯗꯨꯅ ꯀꯤꯕꯤꯒꯅꯨ ꯑꯗꯨꯒ ꯍꯥꯟꯅꯒꯤ ꯂꯤꯡꯖꯦꯜꯗꯨ ꯆꯞ ꯆꯥꯅ ꯂꯩꯕꯤꯔꯀꯥꯟꯗ ꯀꯥꯔꯐ꯭ꯌꯨꯁꯤ ꯂꯩꯔꯒꯁꯨ ꯑꯩꯈꯣꯏ ꯆꯞ ꯆꯥꯕ ꯃꯅꯤꯄꯨꯔꯒꯤ ꯐꯤꯔꯦꯞ ꯑꯃ ꯂꯧꯅꯅꯕ ꯃꯅꯤꯄꯨꯔꯒꯤ ꯉꯝꯈꯩꯁꯤ ꯃꯥꯡꯕ ꯌꯥꯗꯅꯕ ꯑꯗꯨꯒ ꯃꯅꯤꯄꯨꯔꯗ ꯆꯥꯎꯠꯅꯔꯤꯕ ꯑꯗꯨꯒ ꯏꯟꯗꯤꯌꯥ ꯑꯃꯗꯤ ꯑꯩꯈꯣꯏꯒꯤ ꯃꯅꯤꯄꯨꯔꯅ ꯇꯧꯕ ꯉꯝꯖꯗ꯭ꯔꯕ ꯏꯟꯗꯤꯌꯥꯒꯤ ꯀꯔꯞꯁꯟꯗ ꯃꯅꯤꯄꯨꯔꯒꯤ ꯁꯔꯀꯥꯔꯅ ꯀꯔꯤꯝꯇ ꯂꯦꯡꯕ ꯉꯝꯗꯅ ꯂꯩꯔꯤꯕ ꯄꯣꯠꯁꯤꯗ ꯑꯩꯈꯣꯏꯒꯤ ꯃꯩꯇꯩꯒꯤ ꯑꯣꯏꯕ ꯂꯝ ꯑꯃꯗꯤ ꯃꯅꯤꯄꯨꯔꯒꯤ ꯑꯣꯏꯕ ꯆꯤꯡ ꯇꯝꯒꯤ ꯂꯝ ꯑꯁꯦ ꯉꯥꯛꯄ ꯍꯥꯏꯕꯁꯤ ꯑꯩꯈꯣꯏ ꯃꯊꯧ ꯇꯥꯏ ꯍꯥꯏꯗꯅ ꯉꯁꯤ ꯅꯨꯄꯤ ꯑꯉꯥꯡ ꯈꯥꯛꯇꯅ ꯑꯩꯈꯣꯏ ꯍꯧꯖꯤꯛ ꯇꯣꯔꯕꯨꯡꯗ ꯆꯪꯅꯅꯕꯒꯤꯗꯃꯛꯇ ꯑꯩꯈꯣꯏ ꯁꯦꯝ ꯁꯥꯗꯨꯅ ꯂꯩꯔꯦ ꯑꯗꯨꯅ ꯃꯅꯤꯄꯨꯔꯗ ꯂꯩꯔꯤꯕ ꯑꯦꯁꯣꯁꯤꯌꯦꯁꯟ ꯈꯨꯗꯤꯡꯃꯛ ꯑꯃꯗꯤ ꯏꯃꯥ ꯏꯕꯦꯟ ꯈꯨꯗꯤꯡꯃꯛ ꯏꯆꯥ ꯏꯁꯨꯁꯤꯡ ꯈꯨꯗꯤꯡꯃꯛ ꯄꯨꯝꯅꯃꯛ ꯃꯐꯝꯁꯤꯗ ꯑꯊꯨꯕ ꯃꯇꯝꯗ ꯑꯀꯤꯕ ꯂꯩꯇꯅ ꯂꯥꯛꯄꯤꯔꯀꯥꯟꯗ ꯃꯅꯤꯄꯨꯔꯒꯤ ꯂꯃꯥꯏꯗꯒꯤ ꯑꯩꯈꯣꯏꯒꯤ ꯆꯤꯟ ꯀꯨꯀꯤ ꯇꯥꯟꯊꯣꯛꯈꯤꯕ ꯑꯃꯁꯨꯡ ꯑꯩꯈꯣꯏꯒꯤ ꯃꯅꯤꯄꯨꯔꯒꯤ ꯂꯩꯃꯥꯏ ꯑꯁꯦ ꯐꯖꯅ ꯃꯅꯤꯄꯨꯔꯒꯤ ꯆꯤꯡ ꯇꯝꯅ ꯕꯥꯎꯟꯗꯔꯤ ꯑꯩꯈꯣꯏꯅ ꯂꯩꯖꯔꯤꯕ ꯑꯗꯨꯒ ꯑꯩꯈꯣꯏꯅ ꯃꯔꯖ ꯇꯧꯈ꯭ꯔꯕ ꯃꯇꯨꯡꯗ ꯑꯩꯈꯣꯏꯒꯤ ꯕꯥꯎꯟꯗꯔꯤ ꯌꯥꯠꯂꯒ ꯂꯩꯖꯔꯤꯕ ꯃꯅꯤꯄꯨꯔꯒꯤ ꯉꯝꯈꯩꯁꯦ ꯀꯟꯅꯅꯕꯒꯤꯗꯃꯛꯇ ꯑꯩꯈꯣꯏ ꯈꯣꯡꯖꯟ ꯆꯪꯖꯟꯃꯤꯟꯅꯁꯤ ꯑꯗꯨꯅ ꯃꯅꯤꯄꯨꯔꯗ ꯂꯩꯔꯤꯕ ꯃꯤꯄꯨꯝ ꯈꯨꯗꯤꯡꯃꯛꯅ ꯌꯥꯝꯅ ꯁꯛꯇꯤꯒ ꯂꯣꯏꯅꯅ ꯃꯐꯝ ꯑꯁꯤꯗ ꯑꯊꯨꯕ ꯃꯇꯝꯗ ꯌꯧꯁꯤꯟꯕꯤꯔꯛꯅꯕ ꯃꯌꯥꯝꯒꯤ ꯃꯐꯝꯗ ꯑꯄꯤꯜ ꯇꯧꯖꯔꯤ ꯑꯗꯨꯅ ꯑꯩꯈꯣꯏ ꯁꯨꯡꯂꯦꯡ ꯂꯦꯡꯗꯅ ꯃꯅꯤꯄꯨꯔꯒꯤ ꯉꯝꯈꯩ ꯀꯟꯅꯕꯒꯤꯗꯃꯛꯇ ꯑꯩꯈꯣꯏ ꯉꯁꯤ ꯂꯦꯞꯄꯤ ꯇꯨꯡꯗꯁꯨ ꯂꯦꯞꯀꯅꯤ ꯑꯗꯨꯅ ꯃꯃꯥꯡꯗꯁꯨ ꯂꯦꯞꯄꯒ ꯂꯥꯛꯏ ꯏꯄꯥ ꯏꯄꯨꯁꯤꯡꯅ ꯀꯟꯕꯤꯔꯤꯕ ꯑꯩꯈꯣꯏꯒꯤ ꯂꯝꯁꯦ ꯑꯩꯈꯣꯏꯅ ꯀꯟꯕ ꯇꯥꯕꯅꯤ ꯑꯥꯔꯃꯤꯅ ꯀꯟꯕꯤꯗ꯭ꯔꯦꯅ ꯈꯜꯂꯣ ꯅꯠꯇ꯭ꯔꯦ ꯍꯥꯏꯔꯒ ꯁꯦꯟꯇ꯭ꯔꯦꯜ ꯐꯣꯔꯁꯦꯁ ꯃꯌꯥꯝꯁꯤꯡꯁꯤ 60,000 ꯂꯩꯔꯝꯕꯗꯒꯤ ꯍꯧꯖꯤꯛ 40,000 ꯁꯨꯔꯦ ꯃꯣꯏꯅ ꯇꯧꯔꯤꯕꯁꯤ ꯀꯔꯤꯅꯣ ꯍꯥꯏꯕ ꯇꯥꯔꯒꯗꯤ ꯕꯣꯔꯗꯔꯗ ꯆꯪꯉꯛꯏꯕ ꯃꯤꯁꯤꯕꯨ ꯀꯟꯇ꯭ꯔꯣꯜ ꯇꯧꯕ ꯉꯝꯗꯕ ꯑꯥꯔꯃꯤ ꯊꯝꯕꯒꯤ ꯀꯔꯤ ꯃꯊꯧ ꯇꯥꯔꯤ ꯍꯧꯖꯤꯛ ꯑꯗꯨꯅ ꯑꯥꯔꯃꯤꯁꯦ ꯄꯨꯂꯞ ꯂꯧꯊꯣꯛꯄꯤꯈ꯭ꯔꯣ ꯃꯈꯣꯏꯅ ꯍꯥꯏꯔꯤ ꯑꯩꯈꯣꯏꯅ ꯀꯔꯤꯒꯤꯗꯃꯛꯇ ꯑꯥꯔꯃꯤꯅ ꯆꯤꯟ ꯀꯨꯀꯤ ꯑꯃꯗꯤ ꯀꯨꯀꯤ ꯆꯪꯉꯛꯄꯗ ꯉꯥꯛꯇ꯭ꯔꯤꯕꯅꯣ ꯇꯥꯟꯗ꯭ꯔꯤꯕꯅꯣ ꯀꯥꯞꯇ꯭ꯔꯤꯕꯅꯣ ꯍꯥꯏꯕ ꯃꯇꯝꯗ ꯃꯣꯏꯅ ꯍꯥꯏꯔꯤꯕꯁꯤ ꯀꯥꯎꯟꯇꯔ ꯏꯟꯁꯔꯖꯦꯟꯁꯤꯒꯤ ꯑꯣꯔꯗꯔ ꯑꯩꯈꯣꯏꯗ ꯊꯣꯛꯇꯦ ꯑꯗꯨꯅ ꯑꯥꯔꯃꯤ ꯀꯩꯅꯣ ꯅꯣꯡꯃꯩ ꯀꯥꯞꯄ ꯉꯝꯗꯦ ꯍꯥꯏꯕ ꯇꯥꯔꯒꯗꯤ ꯅꯣꯡꯃꯩ ꯀꯥꯞꯄ ꯉꯝꯃꯔꯣꯏꯗꯧꯕ ꯑꯗꯨꯒ ꯀꯥꯎꯟꯇꯔ ꯏꯟꯁꯔꯖꯦꯟꯁꯤꯒꯤ ꯑꯣꯔꯗꯔ ꯉꯥꯏꯗꯅ ꯂꯩꯔꯕ ꯑꯥꯔꯃꯤꯁꯤꯡꯁꯦ ꯃꯅꯤꯄꯨꯔꯒꯤ ꯋꯥꯡꯃꯗ ꯆꯠꯈ꯭ꯔꯣ ꯅꯠꯇ꯭ꯔꯒꯅ ꯀꯥꯞꯅꯔꯤꯕ ꯃꯐꯝꯁꯤꯗ ꯐꯨꯒꯤ ꯍꯣꯠꯂꯒ ꯑꯁꯣꯟꯕ ꯅꯥꯀꯟꯗ ꯇꯣꯡꯉꯦꯔꯒ ꯅꯠꯇ꯭ꯔꯦ ꯍꯥꯏꯔꯒꯅ ꯃꯤꯆꯪ ꯁꯪꯒꯟ ꯅꯥꯏꯔꯀꯥꯟꯗ ꯃꯩꯇꯩꯒꯤ ꯂꯝꯕꯨ ꯑꯃꯗꯤ ꯃꯅꯤꯄꯨꯔꯒꯤ ꯂꯝꯕꯨ ꯃꯥꯡꯍꯟꯒꯅꯦꯅ ꯆꯪꯉꯛꯏꯕ ꯑꯥꯔꯃꯤꯁꯤꯡꯁꯦ ꯑꯇꯣꯞꯄ ꯃꯐꯝꯗ ꯀꯥꯞꯅꯒꯗꯧꯕ ꯃꯐꯝꯗ ꯂꯩꯇꯕꯤꯗ ꯍꯥꯎꯅ ꯃꯐꯝ ꯑꯃꯗ ꯆꯥꯔꯒ ꯊꯛꯑꯒ ꯑꯗꯨꯝ ꯇꯨꯝꯗꯅ ꯆꯥꯗꯅ ꯂꯩꯔꯣ ꯀꯥꯟꯅꯗꯕ ꯑꯥꯔꯃꯤ ꯃꯅꯤꯄꯨꯔꯗꯗꯤ ꯗꯔꯀꯥꯔ ꯑꯣꯏꯗꯦ ꯑꯗꯨꯅ ꯑꯩꯈꯣꯏ ꯃꯩꯇꯩ ꯃꯆꯥꯁꯤꯡꯁꯦ ꯂꯥꯟꯒꯤꯗꯃꯛꯇ ꯄꯣꯛꯂꯛꯄꯅꯤ ꯂꯈꯩꯒꯤꯗꯃꯛꯇ ꯍꯤꯡꯉꯛꯄꯅꯤ ꯅꯣꯡꯃꯈꯛ ꯅꯤꯡꯈꯥ ꯇꯝꯃꯒ ꯁꯤꯖꯒꯦ ꯍꯥꯏꯔꯤꯕ ꯕꯤꯔ ꯇꯤꯀꯦꯟꯗ꯭ꯔꯖꯤꯠꯀꯤ ꯏꯅꯤ ꯑꯗꯨꯅ ꯑꯩꯈꯣꯏ ꯃꯥꯡꯗ꯭ꯔꯤ ꯃꯐꯝ ꯑꯁꯤꯗ ꯑꯩꯈꯣꯏ ꯆꯞ ꯆꯥꯅ ꯂꯥꯟꯊꯦꯡꯅꯒꯅꯤ ꯑꯩꯈꯣꯏꯒꯤ ꯉꯝꯈꯩ ꯆꯞ ꯆꯥꯅ ꯉꯥꯛꯀꯅꯤ ꯉꯁꯤꯁꯤꯃꯛ ꯑꯊꯨꯕ ꯃꯇꯝꯗ ꯃꯤ ꯈꯨꯗꯤꯡꯃꯛ ꯆꯪꯁꯤꯟꯕꯤꯔꯛꯎ ꯑꯩꯈꯣꯏ ꯆꯞ ꯆꯥꯕ ꯐꯤꯔꯦꯞꯀ ꯂꯣꯏꯅꯅ ꯀꯣꯀꯣꯃꯤꯒꯤꯉꯁꯤ ꯄꯥꯡꯊꯣꯛꯀꯗꯧꯔꯤꯕ ꯑꯃꯗꯤ ꯀꯣꯀꯣꯃꯤꯅ ꯂꯧꯊꯣꯛꯈꯤꯕ ꯑꯗꯨꯒꯨꯝꯕ ꯋꯥꯐꯝꯁꯤꯡ ꯑꯗꯣ ꯆꯞ ꯆꯥꯅ ꯄꯥꯡꯊꯣꯛꯀꯅꯤ ꯍꯥꯏꯕ ꯋꯥꯐꯝꯁꯤ ꯃꯤꯌꯥꯝꯗ ꯊꯝꯖꯔꯤ